ꯒꯨꯗ ꯃꯣꯔꯅꯤꯡ, ꯃꯦꯝ꯫ ꯉꯁꯤꯁꯦ ꯑꯩꯈꯣꯏ ꯔꯤꯄꯕ꯭ꯂꯤꯛ ꯗꯦꯒꯤ ꯁꯨꯇꯤ ꯑꯣꯏꯕꯅꯤꯅ ꯀ꯭ꯂꯥꯁ ꯑꯩ ꯑꯅꯤ ꯂꯧꯁꯤꯟꯒꯅꯤꯀꯣ, ꯃꯦꯝ꯫ ꯁꯦꯟꯇ꯭ꯔꯦꯜ ꯄꯤꯚꯠ ꯄꯣꯏꯟꯠ ꯀꯣ, CPR ꯀꯣ, CPR ꯑꯃꯨꯛ ꯌꯦꯡꯃꯤꯟꯅꯁꯤ꯫ CPR ꯁꯤꯁꯨ ꯑꯩꯈꯣꯏ ꯏꯟꯗꯤꯀꯦꯇꯔ ꯑꯃꯅꯤ ꯀꯣ꯫ ꯏꯟꯗꯤꯀꯦꯇꯔ ꯑꯃꯅꯤ꯫ ꯍꯥꯏꯔꯤꯕ ꯏꯟꯗꯤꯀꯦꯇꯔꯁꯦ ꯑꯩꯈꯣꯏ ꯀꯣ, ꯀꯗꯥꯏꯗ ꯀꯃꯥꯏꯅ ꯍꯥꯞꯄ, ꯀꯗꯥꯏꯗ ꯁꯤꯖꯤꯟꯅꯒꯦ ꯍꯥꯏ ꯀꯥꯟꯗ, CPR ꯁꯤꯁꯨ ꯉꯁꯥꯏꯗꯣ ꯑꯩꯅ ꯁꯦꯝ ꯑꯩꯈꯣꯏꯒꯤ ꯀꯩꯅꯣꯗꯒꯤ ꯀꯣ, ꯑꯩꯈꯣꯏ ꯁꯦ ꯖꯦꯔꯣꯗꯥꯒꯤ ꯀꯣ, ꯖꯦꯔꯣꯗꯥ ꯑꯦꯀꯥꯎꯟꯗ ꯑꯩꯈꯣꯏ ꯆꯪꯁꯤꯜꯂꯒ ꯑꯩꯒꯤ ꯄ꯭ꯔꯣꯐꯥꯏꯜꯗ ꯆꯪꯕꯤꯌꯨ꯫ ꯄ꯭ꯔꯣꯐꯥꯏꯜꯗ ꯆꯪꯉꯒ ꯀꯣ, ꯁꯤꯒꯤ ꯑꯩꯈꯣꯏꯒꯤ ꯆꯥꯔꯠ IQ, trading view ꯍꯥꯏꯔꯤꯕ ꯁꯤꯒꯤ ꯆꯥꯔꯠ ꯑꯅꯤꯁꯦ, ꯇ꯭ꯔꯦꯗꯤꯡ ꯚ꯭ꯌꯨꯗ ꯑꯩꯅ ꯆꯪꯉꯒꯗꯤ ꯑꯩ ꯀꯩꯅꯣ, CPR ꯐꯪꯉꯤꯀꯣ꯫ ꯑꯗꯨꯒ ꯑꯩꯅ ꯆꯥꯔꯠ IQꯗ ꯆꯪꯉꯒꯗꯤ ꯀꯣ, ꯆꯥꯔꯠ IQꯁꯤꯗ CPR ꯌꯥꯎꯏ꯫ ꯑꯗꯨꯅ ꯐꯥꯔꯁꯇ ꯑꯩ ꯆꯥꯔꯠ IQꯁꯦ, ꯆꯥꯔꯠ IQꯗ ꯁꯦꯂꯦꯛ ꯇꯧꯕꯤꯔꯣ꯫ ꯑꯗꯨꯒꯤ ꯃꯇꯨꯡꯗ ꯀꯣ, ꯑꯩꯒꯤ ꯆꯥꯔꯠꯇ ꯀ꯭ꯂꯤꯛ ꯇꯧꯔꯁꯤ꯫ ꯑꯣꯀꯦ, ꯑꯩ ꯀꯩꯅꯣꯗ, ꯅꯤꯐꯇꯤ 50ꯗ ꯆꯪꯒꯦ ꯈꯜꯂꯁꯤꯀꯣ꯫ ꯑꯗꯨꯒ ꯑꯩ ꯆꯥꯔꯠꯁꯦ ꯆꯥꯎꯍꯜꯂꯛꯀꯦ ꯀꯣ꯫ CPRꯁꯦ ꯌꯥꯝꯅ ꯀꯥꯟꯅꯩꯀꯣ, ꯑꯗꯨꯛꯀꯤ ꯃꯇꯤꯛ ꯀꯥꯟꯅꯩ CPRꯁꯦ꯫ ꯌꯦꯡꯃꯤꯟꯅꯁꯤ ꯁꯤꯗ CPR꯫ ꯍꯧꯖꯤꯛ ꯍꯧꯖꯤꯛ ꯂꯩꯔꯤꯕ ꯃꯥꯔꯀꯦꯠꯁꯤꯗ ꯑꯩꯈꯣꯏ CPRꯁꯦ ꯍꯥꯞꯆꯤꯜꯂꯒ ꯌꯦꯡꯁꯤꯀꯣ꯫ ꯁꯤ ꯉꯔꯥꯡꯒꯤ ꯑꯩꯈꯣꯏꯒꯤ ꯅꯤꯐꯇꯤ 50ꯒꯤ ꯃꯥꯔꯀꯦꯠꯅꯤꯀꯣ꯫ ꯑꯗꯣ CPRꯁꯦ ꯀꯗꯥꯏꯗꯒꯤ ꯍꯥꯞꯇꯣꯏꯅꯣ ꯍꯥꯏ ꯀꯥꯟꯗ, CPRꯁꯤꯁꯨ ꯑꯩꯈꯣꯏ ꯉꯁꯥꯏꯒꯤ ꯀꯩꯅꯣꯗ ꯑꯩꯈꯣꯏꯅ ꯁꯤꯒꯤ ꯃꯃꯥꯡꯗ ꯇꯧꯈꯤꯕ class MACD and MACD divergence ꯀꯣ, ꯑꯗꯨꯒꯤ ꯇꯥꯏꯞꯇ ꯑꯩꯈꯣꯏꯅ ꯁꯤꯗ ꯁ꯭ꯇꯗꯤꯁꯇ ꯆꯪꯉꯒ ꯄꯤꯚꯠ ꯄꯣꯏꯟꯠ ꯍꯥꯏꯅ ꯏꯕꯤꯌꯨ꯫ ꯑꯗꯨꯗ ꯁꯦꯟꯇ꯭ꯔꯦꯜ ꯄꯤꯚꯠ ꯄꯣꯏꯟꯠ ꯍꯥꯏꯕ ꯑꯃ ꯊꯣꯛꯂꯛꯑꯦ, ꯄꯤꯚꯠ ꯄꯣꯏꯟꯠ ꯍꯥꯏꯕ ꯑꯃ ꯊꯣꯛꯂꯛꯑꯦ꯫ ꯄꯤꯚꯠ ꯄꯣꯏꯟꯠꯁꯤꯗꯤ ꯑꯩꯈꯣꯏ ꯀꯔꯤꯅꯣ ꯍꯥꯟꯅꯅ ꯈꯪꯉꯦ, ꯁꯦꯟꯇ꯭ꯔꯦꯜ ꯄꯤꯚꯠ ꯄꯣꯏꯟꯠ ꯀꯣ, CPR, CPRꯒꯤ ꯐꯨꯜ ꯐꯣꯝꯅꯤꯀꯣ, ꯁꯦꯟꯇ꯭ꯔꯦꯜ ꯄꯤꯚꯠ ꯄꯣꯏꯟꯠ꯫ ꯑꯗꯣ CPRꯁꯦ ꯑꯩ ꯁꯦꯂꯦꯛ ꯇꯧꯔꯒ ꯌꯦꯡꯁꯤ, ꯀꯔꯤ ꯂꯥꯛꯀꯦ ꯌꯦꯡꯁꯤꯀꯣ꯫ ꯀꯔꯤ ꯂꯥꯛꯀꯦ ꯌꯦꯡꯕꯤꯌꯨ ꯃꯌꯥꯝ꯫ CPR ꯂꯥꯛꯄ ꯃꯇꯝꯗ ꯀꯩꯅꯣ ꯂꯥꯛꯏꯁꯦ? ꯁꯨꯃꯥꯏꯅ ꯂꯥꯏꯟ ꯆꯤꯡꯉ ꯆꯤꯡꯉꯒ ꯊꯣꯛꯂꯛꯑꯦ꯫ ꯁꯤ ꯀꯩꯅꯣ, ꯏꯆꯝ ꯆꯝꯃꯤ ꯅꯠꯇ꯭ꯔꯥ? ꯁꯤꯅ ꯀꯔꯤ ꯍꯥꯏꯔꯤꯅꯣ ꯍꯥꯏꯗꯣ ꯑꯩꯈꯣꯏ ꯁꯤ ꯁꯤ ꯑꯗꯨꯝ ꯌꯦꯡꯃꯤꯟꯅꯁꯤꯀꯣ꯫ ꯑꯗꯣ ꯐꯥꯔꯁꯇ ꯑꯩꯈꯣꯏꯅ CPRꯁꯦ ꯌꯦꯡꯗ꯭ꯔꯤꯉꯩꯗ CPRꯒ ꯁꯦꯟꯇ꯭ꯔꯦꯜ ꯄꯤꯚꯠ ꯄꯣꯏꯟꯠꯒ, ꯍꯥꯏꯗꯤ ꯄꯤꯚꯠ ꯄꯣꯏꯟꯠꯒ ꯑꯅꯤꯗꯨꯒꯤ ꯀꯔꯤ ꯃꯔꯤ ꯂꯩꯅꯒꯦ ꯌꯦꯡꯁꯤꯀꯣ꯫ ꯑꯣꯀꯦ, ꯑꯩ ꯁꯤꯒꯤ ꯁ꯭ꯀ꯭ꯔꯤꯟꯁꯦ ꯈꯤꯇꯪ ꯆꯥꯎꯊꯍꯜꯂꯛꯀꯦ, ꯑꯗꯨꯒ ꯃꯌꯥꯝ ꯁꯤꯗ ꯌꯦꯡꯕꯤꯌꯣ꯫ ꯁꯤꯗ ꯑꯩ CPP ꯀꯣ, ꯄꯤꯚꯠ ꯄꯣꯏꯟꯠꯁꯦ ꯍꯥꯞꯆꯤꯜꯂꯛꯀꯦ ꯀꯣ, ꯄꯤꯚꯠ ꯄꯣꯏꯟꯠꯁꯦ ꯍꯥꯞꯆꯤꯜꯂꯦ꯫ ꯑꯣꯀꯦ, ꯄꯤꯚꯠ ꯄꯣꯏꯟꯠ ꯍꯥꯞꯄ ꯀꯥꯟꯗ ꯑꯩꯈꯣꯏꯒꯤ ꯃꯈꯥꯗ ꯁꯄꯣꯔꯠ ꯂꯩ, ꯃꯊꯛꯇ ꯔꯦꯖꯤꯁꯇꯦꯟꯁ ꯂꯩ, ꯆꯨꯝꯃꯤꯀꯣ? ꯑꯗꯣ ꯄꯤꯚꯠ ꯄꯣꯏꯟꯠꯀꯤ ꯁꯤꯗ CPRꯒꯤ ꯁꯤꯗ ꯋꯥꯏꯠ ꯑꯃ ꯂꯩꯔꯤꯁꯦ, ꯑꯩꯁꯦ ꯍꯧꯖꯤꯛ ꯑꯃꯨꯛ CPR ꯂꯧꯊꯣꯛꯀꯦ, ꯌꯦꯡꯁꯤꯀꯣ ꯃꯌꯥꯝ꯫ CPR ꯑꯩ ꯂꯧꯊꯣꯛꯈ꯭ꯔꯦ꯫ CPR ꯂꯧꯊꯣꯛꯀꯥꯟꯗ ꯀꯩꯗꯧꯋꯤ? ꯁꯤꯒꯤ ꯑꯩꯈꯣꯏꯒꯤ ꯄꯤꯚꯠ ꯄꯣꯏꯟꯠꯗꯣ, ꯉꯁꯥꯏꯒꯤ ꯁꯦꯟꯇ꯭ꯔꯦꯜ ꯄꯤꯚꯠ ꯄꯣꯏꯟꯠ ꯍꯥꯏꯅ ꯑꯩꯈꯣꯏꯒꯤ ꯁꯤꯗ ꯂꯩꯔꯤꯕ ꯄꯤꯚꯠ ꯄꯣꯏꯟꯠꯁꯦ, ꯁꯤꯁꯤꯗꯤ ꯃꯥ ꯁꯤꯗ ꯁꯨꯝ ꯂꯩꯍꯧꯋꯤ ꯅꯠꯇ꯭ꯔꯥ? ꯑꯩꯅ ꯑꯃꯨꯛꯀ ꯑꯃꯨꯛ ꯉꯁꯥꯏꯒꯤ ꯁꯦꯟꯇ꯭ꯔꯦꯜ ꯄꯤꯚꯠ ꯄꯣꯏꯟꯠ ꯀꯩꯅꯣꯁꯦ, ꯄꯤꯚꯠ ꯔꯦꯟꯖ CPR ꯑꯃꯨꯛ ꯍꯥꯞꯆꯤꯜꯂꯦ꯫ ꯗꯤꯐ꯭ꯔꯦꯟ ꯀꯔꯤ ꯎꯕ ꯐꯪꯕꯤ ꯌꯦꯡꯉꯨ ꯃꯌꯥꯝ꯫ ꯉꯁꯥꯏꯒꯤ ꯃꯌꯥꯏꯗ ꯁꯤꯗ ꯌꯥꯎꯕꯅꯦꯕ ꯀꯩꯅꯣꯗꯣ, ꯁꯦꯟꯇ꯭ꯔꯦꯜ ꯄꯤꯚꯠ ꯄꯣꯏꯟꯠ ꯀꯣ, ꯑꯩꯈꯣꯏꯒꯤ CPP, ꯄꯤꯚꯠ ꯄꯣꯏꯟꯠꯇ ꯌꯥꯎꯔꯤꯕ ꯁꯤꯒꯤ ꯃꯌꯥꯏꯒꯤ CPP ꯂꯥꯏꯟꯁꯦ ꯁꯤꯁꯤꯗ ꯆꯪꯁꯤꯜꯂꯛꯑꯒ ꯔꯦꯟꯖ ꯑꯃ ꯁꯦꯝꯃꯛꯄꯅꯦꯕ, ꯃꯊꯛꯀ ꯃꯈꯥꯒ ꯀꯣ, CPPꯅ, ꯀꯩꯅꯣꯅ, CPRꯅ꯫ ꯄꯤꯚꯠ ꯄꯣꯏꯟꯠꯀꯤ CPPꯗꯨꯗꯤ ꯑꯗꯨꯝ ꯁꯦꯝ ꯑꯣꯏꯒꯅꯤ ꯀꯣ, ꯑꯗꯨꯒ ꯑꯗꯨꯒꯤ ꯃꯊꯛꯇ ꯔꯦꯟꯖ ꯑꯃ, ꯃꯈꯥꯗ ꯔꯦꯟꯖ ꯑꯃ, ꯀꯩꯅꯣꯁꯤꯅ ꯍꯥꯞꯆꯤꯜꯂꯛꯄ ꯌꯥꯅꯤꯀꯣ꯫ ꯁꯤꯁꯤꯅ ꯃꯤꯟ ꯇꯧꯔꯤꯁꯦ ꯀꯩꯅꯣ ꯀꯣ, ꯁꯤꯅꯦꯕ ꯑꯩꯈꯣꯏꯅ ꯃꯦꯟ ꯑꯣꯏꯅ ꯌꯦꯡꯗꯣꯏꯁꯤꯅ ꯀꯣ꯫ ꯑꯗꯣ ꯍꯧꯖꯤꯛ ꯑꯩꯈꯣꯏ CPR ꯌꯦꯡꯁꯦ ꯍꯥꯏꯕꯅꯤꯅ ꯄꯤꯚꯠ ꯄꯣꯏꯟꯠꯁꯤꯃ ꯑꯩ ꯂꯧꯊꯣꯛꯈ꯭ꯔꯒꯦ ꯀꯣ꯫ ꯄꯤꯚꯠ ꯄꯣꯏꯟꯠ ꯂꯧꯊꯣꯛꯑꯦ, CPRꯗ ꯉꯥꯏꯔꯦ꯫ CPRꯁꯤꯗꯒꯤ ꯑꯩꯈꯣꯏꯅ ꯈꯪꯕ ꯌꯥꯕꯁꯦ ꯀꯩ ꯀꯩ ꯂꯩꯒꯦ ꯍꯥꯏ ꯀꯥꯟꯗ, ꯃꯥꯔꯀꯦꯠꯁꯦ, ꯉꯁꯤꯒꯤ ꯃꯥꯔꯀꯦꯠꯁꯦ ꯄꯨꯔꯥ ꯍꯣꯜ ꯗꯦꯒꯤ ꯃꯥꯔꯀꯦꯠ ꯀꯣ, ꯍꯣꯜ ꯗꯦꯒꯤ ꯃꯥꯔꯀꯦꯠꯀꯤ ꯇ꯭ꯔꯦꯟꯁꯦ ꯈꯪꯕ ꯌꯥꯕꯒꯤ ꯆꯥꯟꯁ ꯂꯩꯌꯦꯕ꯫ ꯑꯞ ꯇ꯭ꯔꯦꯟꯗ ꯆꯠꯄ ꯌꯥꯏ, ꯅꯠꯇ꯭ꯔꯒ ꯗꯥꯎꯟ ꯇ꯭ꯔꯦꯟꯗ ꯂꯥꯛꯄ ꯌꯥꯏ, ꯅꯠꯇ꯭ꯔꯒꯅ ꯃꯥꯔꯀꯦꯠꯁꯦ ꯁꯥꯏꯠꯋꯦꯁ ꯆꯠꯄ ꯌꯥꯏ ꯀꯣ꯫ ꯁꯨꯝꯕꯁꯦ ꯑꯩꯈꯣꯏ CPRꯒꯤ ꯃꯇꯨꯡ ꯏꯟꯅ ꯈꯪꯕ ꯌꯥꯏ ꯀꯣ꯫ ꯌꯥꯝꯅ ꯏꯟꯇꯔꯦꯁꯇꯤꯡ ꯑꯣꯏꯕ ꯇꯣꯄꯤꯛꯅꯤꯀꯣ ꯃꯌꯥꯝ꯫ ꯑꯗꯣ ꯍꯥꯏꯔꯤꯕꯁꯤꯡꯁꯦ ꯑꯩꯈꯣꯏ ꯀꯃꯥꯏꯅ ꯈꯪꯗꯣꯏꯅꯣ ꯍꯥꯏꯔꯒꯗꯤ, CPR ꯍꯥꯏꯕꯁꯤꯗ ꯑꯩꯈꯣꯏꯅ CPRꯁꯦ ꯃꯈꯜ ꯑꯍꯨꯝ ꯊꯣꯛꯅ ꯊꯝꯃꯤꯀꯣ꯫ ꯑꯍꯥꯟꯕ CPRꯁꯤꯅ ꯑꯩꯈꯣꯏꯅ ꯇꯥꯏꯠ ꯍꯥꯏꯔꯦ, ꯌꯥꯝꯅ ꯇꯥꯏꯠ ꯑꯣꯏꯕꯗꯣ ꯀꯣ, ꯇꯥꯏꯠ CPR ꯍꯥꯏꯅ ꯈꯪꯅꯩ꯫ ꯑꯗꯨꯒ ꯑꯃꯨꯛ ꯑꯅꯤꯁꯨꯕ ꯀꯩꯅꯣ CPRꯁꯤꯅ ꯑꯩꯈꯣꯏꯅ ꯅꯦꯔꯣ CPR ꯍꯥꯏꯅ ꯈꯪꯅꯩ ꯀꯣ꯫ ꯑꯗꯨꯒ ꯑꯍꯨꯝꯁꯨꯕ CPRꯁꯤꯅ ꯑꯩꯈꯣꯏꯅ ꯋꯥꯏꯠ ꯀꯣ, ꯍꯥꯏꯗꯤ ꯋꯥꯏꯠ ꯑꯃ, ꯋꯥꯏꯠ ꯀꯂꯔꯗꯣ ꯅꯠꯇꯕ ꯀꯣ, ꯑꯄꯥꯛꯄꯗꯣ, ꯋꯥꯏꯠ ꯔꯦꯟꯖꯀꯤ ꯀꯩꯅꯣꯗꯣ ꯀꯣ, ꯑꯗꯨ ꯁꯤꯅ ꯋꯥꯏꯠ CPR ꯍꯥꯏꯅ ꯈꯪꯅꯩꯀꯣ꯫ ꯑꯩꯒꯤ ꯁ꯭ꯀ꯭ꯔꯤꯟꯗ ꯍꯧꯖꯤꯛ ꯍꯧꯖꯤꯛ ꯎꯔꯤꯁꯦ ꯁꯤꯗ ꯍꯥꯏꯔꯤꯕ ꯑꯍꯨꯝꯃꯛꯁꯦ ꯂꯣꯏꯅ ꯐꯪꯉꯤ ꯀꯣ꯫ ꯁꯤꯁꯤꯅ ꯑꯩꯈꯣꯏꯅ ꯇꯥꯏꯠ CPRꯅꯤ, ꯁꯤꯅ ꯅꯦꯔꯣ CPRꯅꯤ, ꯁꯤꯅ ꯋꯥꯏꯠꯅꯤꯀꯣ꯫ Wide CPR, narrow CPR and tight CPR. ꯍꯥꯏꯔꯤꯕꯁꯤꯒꯤ wide CPR, narrow CPR and tight CPRꯁꯤꯒꯤ ꯃꯇꯨꯡ ꯏꯟꯅ ꯀꯣ, ꯑꯩꯈꯣꯏ ꯃꯥꯔꯀꯦꯠꯁꯦ ꯑꯞ ꯇ꯭ꯔꯦꯟ ꯑꯣꯏꯕ ꯌꯥꯏ, ꯅꯠꯇ꯭ꯔꯒ ꯉꯁꯤꯁꯦ ꯃꯥꯔꯀꯦꯠꯁꯦ ꯗꯥꯎꯟ ꯇ꯭ꯔꯦꯟꯗ ꯑꯣꯏꯕ ꯌꯥꯏ ꯀꯣ꯫ ꯁꯨꯃꯥꯏꯅ ꯑꯩꯈꯣꯏ ꯆꯥꯎꯔꯥꯛꯄ ꯑꯃ ꯈꯪꯕ ꯉꯝꯕ ꯌꯥꯕꯒꯤ ꯆꯥꯟꯁ ꯂꯩꯀꯣ꯫ ꯍꯥꯏꯗꯤ 100% ꯁꯤꯌꯣꯔꯤꯇꯤ ꯅꯠꯇꯦ ꯀꯣ꯫ ꯍꯥꯏꯗꯤ ꯃꯥꯒꯤ ꯑꯦꯀꯨꯔꯦꯁꯤ ꯔꯦꯠꯁꯦ 90%ꯃꯨꯛꯇꯤ ꯑꯗꯨꯝ ꯁꯤꯌꯣꯔ ꯂꯩꯀꯣ꯫ ꯑꯣꯀꯦ, ꯑꯩꯈꯣꯏ ꯐꯥꯔꯁꯇ ꯗꯥꯎꯟ ꯇ꯭ꯔꯦꯟ ꯀꯣ, CPR ꯁꯤꯗ ꯗꯥꯎꯟ ꯇ꯭ꯔꯦꯟꯁꯤꯗ ꯀꯃꯥꯏꯅ ꯂꯥꯛꯀꯦ ꯍꯥꯏ ꯀꯥꯟꯗ, CPRꯁꯤꯗ ꯑꯩꯈꯣꯏꯅ ꯌꯦꯡꯀꯥꯟꯗ ꯗꯥꯎꯟ ꯇ꯭ꯔꯦꯟꯁꯦ ꯑꯍꯥꯟꯕ ꯄꯣꯏꯟꯠꯇ ꯍꯥꯏꯗꯣꯏꯁꯦ ꯀꯩꯅꯣ ꯍꯥꯏꯔꯒꯗꯤ, ꯉꯁꯤꯒꯤ CPRꯁꯦ, ꯁꯤꯁꯦ ꯉꯁꯤꯅꯤ, ꯉꯁꯤꯒꯤ CPRꯅꯤ ꯈꯜꯂꯁꯤ꯫ ꯉꯁꯤꯒꯤ CPRꯁꯦ ꯅꯦꯔꯣ CPR ꯅꯠꯇ꯭ꯔꯒꯅ ꯇꯥꯏꯠ CPR ꯑꯣꯏꯒꯗꯕꯅꯤ ꯍꯥꯏꯕ ꯀꯣ꯫ ꯉꯁꯤꯒꯤ CPRꯁꯦ ꯅꯦꯔꯣ ꯑꯣꯏꯕ, ꯇꯥꯏꯠ ꯑꯣꯏꯕ ꯑꯣꯏꯔꯦ, ꯆꯨꯝꯃꯦꯀꯣ꯫ ꯅꯝꯕꯔ 2ꯗ ꯑꯃꯨꯛ ꯑꯃꯨꯛ ꯍꯥꯏꯔꯤꯁꯦ ꯀꯩꯅꯣ? ꯉꯁꯤꯒꯤ ꯃꯥꯔꯀꯦꯠꯁꯦ, ꯉꯁꯤꯒꯤ CPP, ꯍꯥꯏꯗꯤ ꯁꯤꯒꯤ CPIꯒꯤ ꯃꯌꯥꯏꯗ ꯆꯠꯂꯤꯕ ꯂꯥꯏꯟꯁꯦ ꯑꯩꯈꯣꯏ CPP ꯍꯥꯏꯅ ꯈꯪꯅꯩꯀꯣ꯫ ꯁꯦꯟꯇ꯭ꯔꯦꯜ ꯄꯤꯚꯠ ꯄꯣꯏꯟꯠ, ꯄꯤꯚꯠ ꯄꯣꯏꯟꯠꯀꯤ ꯀꯩꯅꯣꯗꯨꯅꯦ, ꯁꯦꯟꯇꯔꯗ ꯂꯩꯕ ꯄꯣꯏꯟꯠꯗꯨꯅꯦ꯫ ꯁꯤꯒꯤ CPPꯁꯤꯒꯤ ꯃꯈꯥꯗ ꯑꯣꯄꯟ ꯇꯧꯕ ꯑꯣꯏꯒꯗꯕꯅꯦꯕ ꯉꯁꯤꯒꯤ ꯃꯥꯔꯀꯦꯠꯁꯦ꯫ ꯑꯣꯄꯟ ꯇꯧꯔꯦꯀꯣ꯫ ꯅꯝꯕꯔ 3ꯗ ꯑꯃꯨꯛ ꯍꯥꯏꯔꯤꯁꯦ, ꯉꯁꯤꯒꯤ CPPꯁꯦ, ꯉꯁꯤꯒꯤ CPPꯁꯦ ꯉꯔꯥꯡꯒꯤ, ꯍꯥꯏꯗꯤ ꯄ꯭ꯔꯤꯚꯤꯌꯁ ꯗꯦꯒꯤ CPPꯁꯤꯒꯤ ꯃꯈꯥꯗ ꯐꯣꯔꯝ ꯇꯧꯒꯗꯧꯕꯅꯦ ꯍꯥꯏꯕ꯫ ꯅꯝꯕꯔ 3ꯗ ꯉꯁꯤꯒꯤ CPP ꯀꯣ, ꯉꯔꯥꯡꯒꯤ CPP, ꯍꯥꯏꯗꯤ ꯄ꯭ꯔꯤꯚꯤꯌꯁ ꯗꯦꯒꯤ CPPꯒꯤ ꯃꯈꯥꯗ ꯐꯣꯔꯝ ꯇꯧꯒꯗꯕꯅꯤ꯫ ꯁꯤꯁꯨ ꯆꯨꯝꯃꯦꯕ꯫ ꯀꯣ꯫ ꯑꯗꯨꯒ ꯑꯃꯨꯛ ꯅꯝꯕꯔ 4, ꯂꯥꯁꯇ ꯍꯥꯏꯁꯦ ꯀꯩꯅꯣ? ꯉꯔꯥꯡꯒꯤ ꯃꯥꯔꯀꯦꯠꯁꯦ, ꯄ꯭ꯔꯤꯚꯤꯌꯁ ꯗꯦꯒꯤ ꯃꯥꯔꯀꯦꯠꯁꯦ ꯑꯣꯜꯃꯣꯁ ꯗꯦꯒꯤ ꯂꯣꯗ ꯆꯠꯂꯒ ꯀ꯭ꯂꯣꯖꯤꯡ ꯄꯤꯒꯗꯕꯅꯦ ꯍꯥꯏꯕ꯫ ꯁꯤꯁꯨ ꯆꯨꯝꯃꯦ ꯅꯠꯇ꯭ꯔꯥ? ꯁꯤꯒꯤ ꯄꯣꯏꯟ ꯃꯔꯤꯃꯛꯁꯦ ꯂꯣꯏꯅ ꯆꯨꯝꯃꯒꯗꯤ ꯑꯩꯈꯣꯏꯅ ꯉꯁꯤꯒꯤ ꯃꯥꯔꯀꯦꯠꯁꯦ ꯀꯗꯣꯝꯗ ꯌꯦꯡꯕ ꯌꯥꯒꯦ ꯍꯥꯏ ꯀꯥꯟꯗ ꯃꯁꯦ ꯗꯥꯎꯟ ꯇ꯭ꯔꯦꯟꯗ ꯌꯦꯡꯕ ꯌꯥꯅꯤ ꯀꯣ꯫ ꯁꯤ ꯃꯥꯔꯀꯦꯠꯁꯦ ꯑꯩꯈꯣꯏ ꯗꯥꯎꯟ ꯇ꯭ꯔꯦꯟꯗ ꯌꯦꯡꯕ ꯌꯥꯅꯤ ꯀꯣ꯫ ꯁꯤꯗ CPPꯒꯤ ꯃꯈꯥꯗ ꯃꯥꯔꯀꯦꯠꯁꯦ ꯑꯣꯄꯟ ꯇꯧꯔꯦ ꯅꯠꯇ꯭ꯔꯥ? ꯁꯤꯗ ꯑꯣꯄꯟ ꯇꯧꯕꯗꯒꯤ ꯑꯗꯨꯝ ꯍꯥꯏꯊꯈ꯭ꯔꯦ꯫ ꯌꯥꯏꯀꯣ ꯃꯌꯥꯝ? ꯑꯗꯣ ꯍꯥꯏꯔꯤꯕ ꯄꯣꯏꯟ ꯃꯔꯤꯃꯛꯁꯦ ꯂꯣꯏꯅꯃꯛ ꯑꯩꯈꯣꯏꯅ ꯆꯨꯝꯕꯗꯤ ꯗꯔꯀꯥꯔ ꯑꯣꯏꯀꯣ꯫ ꯂꯣꯏꯅꯃꯛ ꯆꯨꯝꯕ ꯗꯔꯀꯥꯔ ꯑꯣꯏ꯫ ꯑꯗꯨ ꯁꯤꯗꯒꯤ ꯑꯣꯄꯟ ꯇꯧꯔꯦ, ꯍꯥꯏꯊꯔꯦ, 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 ꯄꯨꯔꯥ ꯍꯣꯜ ꯗꯦ ꯃꯥꯔꯀꯦꯠꯁꯦ ꯇꯥꯔꯒ, ꯑꯗꯨꯒ ꯂꯣꯏꯔꯝꯗꯥꯏꯗ ꯍꯥꯏꯐꯦꯠ ꯂꯣꯏꯁꯤꯜꯂꯀꯥꯟꯗ ꯂꯣꯏꯁꯤꯟꯕ ꯌꯥꯅꯤꯀꯣ꯫ ꯁꯨꯃꯥꯏꯅ ꯑꯩꯈꯣꯏꯅ ꯗꯥꯎꯟ ꯇ꯭ꯔꯦꯟ ꯌꯦꯡꯕ ꯃꯇꯝꯗ ꯉꯁꯥꯏꯒꯤ ꯄꯣꯏꯟꯁꯤꯡꯗꯣ, ꯄꯣꯏꯟ ꯅꯝꯕꯔ 1 ꯀꯩꯅꯣ? ꯉꯁꯤꯒꯤ CPR, ꯍꯣꯏ, ꯍꯣꯏ꯫ ꯉꯁꯤꯒꯤ CPR narrow ꯅꯠꯇ꯭ꯔꯒꯅ ꯇꯥꯏꯠ ꯑꯣꯏꯒꯅꯤ ꯍꯥꯏꯔꯦ꯫ ꯁꯤ ꯅꯦꯔꯣ ꯑꯣꯏꯔꯦꯀꯣ꯫ ꯑꯩ ꯑꯃꯨꯛꯀ ꯔꯤꯄꯤꯠ ꯇꯧꯔꯝꯒꯦ ꯃꯌꯥꯝꯗ꯫ ꯑꯗꯨꯒ ꯉꯁꯤꯒꯤ ꯀꯩꯅꯣꯁꯤ CPP ꯍꯥꯏꯗꯤ ꯃꯌꯥꯏꯗ ꯂꯩꯔꯤꯕ ꯕ꯭ꯂꯨ ꯀꯂꯔꯒꯤ ꯂꯥꯏꯟꯁꯤꯅꯤꯀꯣ꯫ ꯁꯤ ꯉꯁꯤꯒꯤ ꯁꯤꯒꯤ CPPꯁꯦ ꯀꯣ, ꯄ꯭ꯔꯤꯚꯤꯌꯁ ꯗꯦꯒꯤ CPPꯒꯤ ꯃꯈꯥꯗ ꯐꯣꯔꯝ ꯇꯧꯕ ꯀꯣ꯫ ꯑꯗꯨꯒ ꯄ꯭ꯔꯤꯚꯤꯌꯁ ꯗꯦꯒꯤ ꯃꯥꯔꯀꯦꯠ ꯀꯣ, ꯁꯤꯒꯤ ꯃꯥꯔꯀꯦꯠꯁꯦ ꯀꯗꯥꯏꯗ ꯑꯣꯄꯟ ꯇꯧꯕ ꯍꯥꯏꯕꯅꯣ? ꯑꯣꯜꯃꯣꯁ ꯗꯦꯒꯤ ꯂꯣꯗ꯫ ꯗꯦꯒꯤ ꯂꯣ ꯍꯥꯏꯁꯦ ꯀꯩꯅꯣ? ꯃꯥꯔꯀꯦꯠꯁꯦ ꯑꯁꯨꯃꯥꯏꯅ ꯁꯨꯝ ꯁꯤꯗ ꯑꯣꯄꯟ ꯇꯧꯔꯦ, ꯁꯤꯗ ꯀꯥꯈꯠꯂꯦ, ꯀꯨꯝꯃꯦ, ꯀꯥꯔꯦ, ꯁꯨꯝ ꯇꯧꯔꯒ ꯁꯤꯗꯀꯣ, ꯍꯥꯏꯗꯤ ꯗꯦꯒꯤ ꯂꯣ ꯍꯥꯏꯗꯤ ꯁꯤ ꯑꯣꯏꯗꯣꯏꯅꯦꯕ, ꯅꯠꯇ꯭ꯔꯥ? ꯗꯦꯒꯤ ꯍꯥꯏ ꯍꯥꯏꯔꯒꯅ ꯁꯤ ꯑꯣꯏꯗꯣꯏꯅꯦꯕ, ꯁꯤ ꯄꯨꯔꯥ ꯍꯣꯜ ꯗꯦꯒꯤ ꯆꯥꯔꯠ ꯑꯣꯏꯔꯒꯗꯤ꯫ ꯀꯣ, ꯁꯤꯒꯤ ꯗꯦꯒꯤ ꯂꯣꯃꯛ ꯅꯠꯇ꯭ꯔꯒꯁꯨ ꯗꯦꯒꯤ ꯂꯣꯒꯤ ꯁ꯭ꯋꯥꯏꯁꯤꯗ ꯀꯨꯝꯊꯔꯒ ꯀ꯭ꯂꯣꯖꯤꯡ ꯄꯤꯔꯝꯕ ꯍꯥꯏꯕꯅꯦꯕꯀꯣ꯫ ꯑꯗꯨ ꯗꯦꯠ 19 ꯖꯅꯋꯥꯔꯤꯗ ꯀ꯭ꯂꯣꯖꯤꯡꯁꯦ ꯗꯦꯒꯤ ꯂꯣꯗ ꯆꯠꯂꯒ ꯀ꯭ꯂꯣꯖꯤꯡ ꯄꯤꯔꯦ ꯅꯠꯇ꯭ꯔꯥ? ꯁꯤ ꯆꯨꯝꯃꯦ꯫ ꯑꯗꯨꯒ ꯉꯁꯥꯏꯒꯤ ꯍꯥꯏꯗꯤ ꯅꯦꯛꯁ ꯗꯦ, ꯉꯁꯤꯒꯤ ꯃꯥꯔꯀꯦꯠ ꯍꯥꯏꯅ ꯑꯩꯈꯣꯏꯅ ꯂꯧꯔꯤꯁꯦ, ꯁꯤꯒꯤ ꯑꯣꯄꯟꯁꯦ ꯉꯁꯥꯏꯒꯤ CPPꯒꯤ ꯃꯈꯥꯁꯤꯗ ꯀꯨꯝꯃꯛꯑꯒ ꯑꯣꯄꯟ ꯇꯧꯕ ꯍꯥꯏꯕꯅꯦꯕꯀꯣ꯫ ꯍꯥꯏꯔꯤꯕ ꯀꯟꯗꯤꯁꯟ ꯃꯔꯤꯁꯦ ꯄꯨꯂꯞ ꯆꯨꯝꯃꯒꯗꯤ ꯑꯩꯈꯣꯏꯅ ꯃꯥꯔꯀꯦꯠꯁꯦ ꯗꯥꯎꯟ ꯇ꯭ꯔꯦꯟꯗ ꯂꯥꯛꯄ ꯌꯥꯏ ꯍꯥꯏꯕꯁꯤꯅꯦꯕ ꯌꯦꯡꯗꯣꯏꯁꯦ꯫ ꯌꯥꯅꯤꯀꯣ? ꯑꯗꯨꯗꯤ ꯑꯩꯈꯣꯏ ꯑꯞ ꯇ꯭ꯔꯦꯟ ꯑꯃꯨꯛ ꯌꯦꯡꯁꯤꯀꯣ꯫ ꯑꯞ ꯇ꯭ꯔꯦꯟ ꯑꯃꯨꯛ ꯌꯦꯡꯁꯦ, ꯑꯗꯨꯒ ꯃꯊꯪ ꯃꯊꯪ ꯌꯦꯡꯃꯤꯟꯅꯔꯁꯤꯀꯣ꯫ ꯑꯞ ꯇ꯭ꯔꯦꯟꯒꯤꯗ꯫ ꯑꯞ ꯇ꯭ꯔꯦꯟꯗ ꯑꯃꯨꯛ ꯍꯥꯏꯔꯤꯁꯦ ꯃꯥꯔꯀꯦꯠꯁꯦ ꯀꯃꯥꯏꯅ ꯇꯧꯒꯦ ꯍꯥꯏ ꯀꯥꯟꯗ, ꯉꯁꯥꯏꯒꯤ ꯀꯟꯗꯤꯁꯟꯁꯤꯡꯗꯣ ꯑꯗꯨꯒꯤ ꯑꯣꯟꯅ ꯇꯩꯅꯕꯗ ꯀꯣ, ꯉꯁꯤꯒꯤ ꯃꯥꯔꯀꯦꯠ ꯀꯣ, CPR ꯀꯣ, CPP, ꯉꯁꯥꯏꯒꯤ ꯃꯊꯛꯇ ꯃꯈꯥꯗ ꯑꯣꯄꯟ ꯇꯧꯕ ꯃꯌꯥꯝꯗꯣ, ꯑꯗꯨꯗꯣ ꯍꯥꯏꯐꯦꯠ ꯆꯥꯟꯅꯕ ꯑꯃ ꯌꯦꯡꯁꯤ꯫ ꯁꯤꯅ ꯈꯔ ꯆꯥꯟꯅꯔꯝꯕ ꯃꯥꯜꯂꯦ ꯑꯩꯅ ꯈꯟꯕꯗꯀꯣ꯫ ꯉꯁꯤꯒꯤ ꯁꯤꯅ ꯗꯦꯠ 31ꯁꯤꯅ ꯉꯔꯥꯡꯅꯦ ꯂꯧꯔꯁꯤ, ꯑꯗꯨꯒ ꯗꯦꯠ 3ꯁꯤꯅ, ꯖꯅꯋꯥꯔꯤꯒꯤ 3ꯁꯤꯅ ꯉꯁꯤꯒꯤꯅꯦ ꯂꯧꯔꯁꯦꯕꯀꯣ꯫ ꯑꯞ ꯇ꯭ꯔꯦꯟꯗ ꯑꯩꯈꯣꯏꯅ ꯌꯦꯡꯗꯣꯏꯁꯦ ꯀꯩꯅꯣ? ꯉꯁꯤꯒꯤ CPR, narrow ꯅꯠꯇ꯭ꯔꯒ ꯇꯥꯏꯠ ꯍꯥꯏꯕꯅꯦꯕ꯫ ꯅꯦꯔꯣ ꯑꯣꯔ ꯇꯥꯏꯠ꯫ ꯁꯤꯒꯤ CPRꯁꯦ ꯑꯩꯈꯣꯏ ꯀꯔꯤꯅꯦ ꯂꯧꯔꯁꯦ? ꯅꯦꯔꯣ ꯑꯣꯏꯔꯦ ꯅꯠꯇ꯭ꯔꯥ? ꯑꯣꯀꯦ꯫ ꯑꯗꯨ ꯉꯁꯤꯒꯤ CPP ꯀꯗꯥꯏꯗ ꯐꯣꯔꯝ ꯇꯧꯔꯦ? ꯉꯁꯤꯒꯤ CPP ꯁꯤꯗ ꯂꯩꯔꯦ, ꯉꯔꯥꯡꯒꯤ CPP ꯁꯤꯗ ꯂꯩꯔꯦ꯫ ꯍꯥꯏꯗꯤ ꯉꯔꯥꯡꯒꯤ CPPꯒꯤ ꯃꯊꯛꯇ ꯀꯥꯈꯠꯂꯒ ꯉꯁꯤꯒꯤ CPP ꯁꯤꯗ ꯐꯣꯔꯝ ꯇꯧꯔꯦ꯫ ꯀꯣ, CPP form ꯇꯧꯕꯒꯤ ꯅꯝꯕꯔ 2 ꯁꯤꯗ ꯆꯨꯝꯃꯦ꯫ ꯅꯝꯕꯔ 3, ꯉꯔꯥꯡꯒꯤ ꯃꯥꯔꯀꯦꯠ ꯗꯦꯒꯤ ꯑꯣꯜꯃꯣꯁ ꯍꯥꯏꯗ ꯀꯥꯈꯠꯂꯒ ꯀ꯭ꯂꯣꯖꯤꯡ ꯄꯤꯀꯣ, ꯁꯤꯃꯁꯨ ꯌꯥꯔꯦ꯫ ꯑꯗꯨꯒ ꯉꯁꯤꯒꯤ ꯃꯥꯔꯀꯦꯠ ꯀꯣ, ꯉꯁꯤꯒꯤ ꯃꯥꯔꯀꯦꯠ ꯀꯗꯥꯏꯗꯒꯤ ꯑꯣꯄꯟ ꯇꯧꯕ ꯍꯥꯏꯕꯅꯣ? ꯑꯩꯈꯣꯏꯅ CPPꯒꯤ ꯃꯊꯛꯇ ꯀꯥꯈꯠꯂꯒ ꯑꯣꯄꯟ ꯇꯧꯕ ꯍꯥꯏꯕꯅꯤ ꯀꯣ꯫ ꯉꯁꯤꯒꯤ CPP ꯀꯗꯥꯏꯅꯣ? ꯁꯤꯗꯒꯤ ꯕ꯭ꯂꯨ ꯂꯥꯏꯟꯁꯤꯅꯤ꯫ ꯁꯤꯒꯤ ꯃꯊꯛꯇ ꯀꯥꯈꯠꯂꯒ ꯃꯥꯔꯀꯦꯠꯁꯦ ꯑꯣꯄꯟ ꯇꯧꯔꯦ꯫ ꯀꯟꯗꯤꯁꯟ ꯃꯔꯤꯃꯛ ꯄꯨꯂꯞ ꯆꯨꯝꯃꯦ ꯅꯠꯇ꯭ꯔꯥ? ꯀꯟꯗꯤꯁꯟ ꯃꯔꯤꯃꯛ ꯑꯣꯀꯦ ꯑꯣꯏꯔꯦ꯫ ꯑꯗꯨꯅ ꯀꯟꯗꯤꯁꯟ ꯃꯔꯤꯃꯛ ꯑꯣꯀꯦ ꯑꯣꯏꯕꯅꯤꯅ ꯃꯥꯔꯀꯦꯠꯁꯦ ꯑꯞ ꯇ꯭ꯔꯦꯟꯅꯦꯕ, ꯍꯣꯜ ꯗꯦ ꯀꯣ꯫ ꯑꯗꯣ ꯑꯩꯈꯣꯏꯅ CPRꯁꯤꯗ ꯃꯇꯝ ꯈꯨꯗꯤꯡꯃꯛꯇ ꯍꯥꯏꯔꯤꯕ ꯀꯟꯗꯤꯁꯟ ꯃꯔꯤꯃꯛꯁꯦ ꯂꯣꯏꯅ ꯆꯨꯝꯒꯅꯤ ꯍꯥꯏꯕ ꯂꯩꯇꯦꯀꯣ꯫ ꯃꯇꯝ ꯈꯨꯗꯤꯡꯃꯛꯇ ꯀꯟꯗꯤꯁꯟ ꯃꯔꯤꯃꯛꯁꯦ ꯂꯣꯏꯅ ꯆꯨꯝꯒꯅꯤ ꯍꯥꯏꯕ ꯂꯩꯇꯦ꯫ ꯀꯟꯗꯤꯁꯟ ꯃꯔꯤꯁꯤꯗ ꯈꯔ ꯈꯔ ꯑꯗꯨꯝ ꯁꯣꯏꯔꯛꯀꯅꯤ꯫ ꯁꯣꯏꯕ ꯅꯨꯃꯤꯠꯁꯤꯡꯗꯨꯗꯤ ꯑꯩꯈꯣꯏꯅ ꯇ꯭ꯔꯦꯠꯁꯦ ꯁꯨꯃꯥꯏꯅ ꯑꯣꯏꯒꯅꯤ, ꯇ꯭ꯔꯦꯟꯁꯦ ꯁꯨꯃꯥꯏꯅ ꯆꯠꯀꯅꯤ ꯍꯥꯏꯕ ꯑꯩꯈꯣꯏ ꯉꯝꯗꯦꯀꯣ꯫ ꯑꯗꯨꯒ ꯍꯥꯏꯔꯤꯕ ꯀꯟꯗꯤꯁꯟ ꯃꯔꯤꯁꯦ ꯐꯖꯅ ꯆꯨꯝꯃꯕ ꯀꯣ, ꯑꯗꯨ ꯑꯣꯏꯇꯥꯔꯗꯤ ꯑꯩꯈꯣꯏꯅ ꯃꯥꯔꯀꯦꯠꯁꯦ ꯍꯥꯏꯗꯤ ꯉꯁꯤꯁꯦ ꯑꯞ ꯇ꯭ꯔꯦꯟ ꯑꯣꯏꯕ ꯌꯥꯏ, ꯅꯠꯇ꯭ꯔꯒ ꯗꯥꯎꯟ ꯇ꯭ꯔꯦꯟ ꯑꯣꯏꯕ ꯌꯥꯏ ꯍꯥꯏꯅ ꯑꯗꯨꯃꯥꯏꯅ ꯈꯟꯕ ꯌꯥꯏꯀꯣ꯫ ꯑꯣꯀꯦ, ꯑꯩ ꯀ꯭ꯂꯤꯟ ꯇꯧꯊꯣꯛꯀꯦ꯫ ꯑꯗꯩ ꯑꯇꯣꯞꯄ ꯑꯃꯅ ꯉꯁꯥꯏꯒꯤ ꯅꯦꯔꯣ CPRꯁꯨ ꯑꯣꯏꯗꯕ, ꯀꯣ, CPRꯁꯦ ꯇꯥꯏꯠꯁꯨ ꯑꯣꯏꯗꯕ, ꯑꯇꯣꯞꯄ CPR ꯑꯃꯅ ꯀꯔꯤꯅꯣ? ꯋꯥꯏꯗ CPR, ꯀꯣ꯫ ꯋꯥꯏꯗ CPR ꯑꯣꯏꯕ ꯅꯨꯃꯤꯠꯁꯦ ꯃꯥꯔꯀꯦꯠꯁꯦ ꯑꯌꯥꯝꯕ ꯃꯇꯝꯗ ꯁꯥꯏꯗꯋꯦꯁꯇ ꯆꯠꯀꯜꯂꯦꯕ, ꯀꯣ, ꯋꯥꯏꯗ CPRꯁꯤꯡꯁꯦ ꯁꯥꯏꯗꯋꯦꯁꯇ꯫ ꯑꯗꯨꯅ ꯑꯩꯈꯣꯏꯅ ꯉꯁꯥꯏꯒꯤ CPRꯁꯤꯗ ꯌꯦꯡꯉꯀꯥꯟꯗ, ꯍꯥꯏꯗꯤ ꯋꯥꯏꯗ CPRꯕꯨ ꯑꯣꯏꯔꯒꯗꯤ ꯁꯥꯏꯗꯋꯦꯁ ꯑꯣꯏꯒꯜꯂꯤ ꯍꯥꯏꯕꯅꯤꯀꯣ, 100% ꯑꯣꯏꯔꯅꯤ ꯍꯥꯏꯕ ꯅꯠꯇꯦ꯫ ꯑꯗꯨꯅ ꯑꯩꯈꯣꯏꯅ ꯋꯥꯏꯗ CPR ꯑꯣꯏꯕ ꯅꯨꯃꯤꯠꯁꯤꯡꯁꯦ, ꯁꯤꯁꯤꯗꯤ ꯃꯥꯔꯀꯦꯠꯁꯦ ꯈꯔ ꯌꯦꯡꯉꯒ ꯆꯪꯕꯤꯕꯅ ꯍꯦꯟꯅ ꯐꯩꯀꯣ꯫ ꯑꯗꯨꯒ, ꯑꯣꯀꯦ, ꯑꯇꯣꯞꯄ ꯑꯃꯅ ꯁꯤꯗ ꯌꯦꯡꯁꯤ, ꯁꯤꯒꯤ ꯅꯨꯃꯤꯠꯁꯤ ꯌꯦꯡꯁꯤ, ꯃꯥꯔꯀꯦꯠꯁꯦ ꯀꯃꯥꯏꯅ ꯇꯧꯒꯦ ꯍꯥꯏꯅ ꯀꯣ꯫ ꯁꯤ ꯋꯥꯏꯗ CPRꯅꯤ ꯀꯣ, ꯋꯥꯏꯗ CPRꯅꯤ꯫ ꯑꯗꯨꯒ ꯃꯥꯔꯀꯦꯠꯁꯦ ꯀꯗꯥꯏꯗ? CPRꯒꯤ ꯃꯅꯨꯡꯁꯤꯗ ꯑꯗꯨꯝ ꯂꯩꯔꯦꯕ, ꯍꯟꯖꯤꯟ ꯍꯟꯖꯤꯟ ꯅꯩꯔ ꯅꯩꯔꯒ ꯃꯥꯔꯀꯦꯠ ꯀꯣ꯫ ꯁꯤꯒꯤ ꯃꯥꯔꯀꯦꯠꯁꯦ ꯑꯦꯟꯇ꯭ꯔꯤ ꯇꯧꯗꯕꯅ ꯍꯦꯟꯅ ꯈ꯭ꯋꯥꯏꯗꯒꯤ ꯕꯦꯁꯅꯦ ꯀꯣ꯫ ꯀꯔꯤꯒꯤꯅꯣ ꯍꯥꯏꯔꯒꯗꯤ ꯁꯤꯗ ꯂꯩꯔꯤꯁꯦ ꯁꯥꯏꯗꯋꯦꯁꯅꯤ, ꯁꯤꯗ ꯑꯩ ꯆꯪꯁꯤꯜꯂꯨꯔꯒꯗꯤ ꯄꯩꯁꯥ ꯍꯟꯖꯤꯟ ꯍꯟꯖꯤꯟ ꯃꯥꯡꯒꯅꯤ, ꯃꯊꯛꯇ ꯆꯪꯉꯦ ꯃꯥꯡꯒꯅꯤ, ꯃꯈꯥꯗ ꯆꯪꯉꯦ ꯃꯥꯡꯒꯅꯤꯀꯣ꯫ ꯑꯗꯨꯅ ꯑꯩꯈꯣꯏꯅ CPRꯁꯤꯅ ꯀꯩꯒꯨꯝꯕ ꯋꯥꯏꯗ ꯔꯦꯟꯖꯇ ꯂꯥꯛꯑꯕ, ꯑꯗꯨ ꯑꯣꯏꯇꯥꯔꯗꯤ ꯍꯥꯏꯔꯤꯕ ꯅꯨꯃꯤꯠꯁꯦ ꯑꯩ ꯇ꯭ꯔꯦꯗ ꯀꯣ ꯇꯧꯗꯕꯅꯗꯤ ꯍꯦꯟꯅ ꯑꯃꯨꯛ ꯐꯩꯌꯦꯕ ꯀꯣ꯫ ꯑꯣꯀꯦ, ꯁꯤꯗ ꯋꯥꯏꯗ CPRꯅꯤ, ꯌꯦꯡꯉꯣ ꯃꯥꯔꯀꯦꯠ ꯀꯃꯥꯏꯅ ꯆꯠꯀꯦ ꯍꯥꯏꯅ ꯀꯣ꯫ ꯃꯥꯔꯀꯦꯠ ꯁꯤꯒꯤ ꯔꯦꯟꯖꯁꯤꯗꯅꯤ ꯑꯗꯨꯝ ꯆꯠꯂ ꯂꯩꯔꯤꯁꯦ, ꯑꯞ ꯗꯥꯎꯟ, ꯑꯞ ꯗꯥꯎꯟ ꯀꯣ꯫ ꯑꯗꯨꯒ ꯁꯤꯗ ꯇꯥꯏꯠ ꯑꯃ ꯑꯣꯏꯔꯦ꯫ ꯇꯥꯏꯠ ꯑꯣꯏꯔꯀꯥꯟꯗ ꯃꯥꯔꯀꯦꯠꯁꯦ ꯀꯃꯥꯏꯅ ꯇꯧꯕ? ꯁꯤꯗꯁꯨ ꯑꯞ ꯗꯥꯎꯟ, ꯑꯞ ꯗꯥꯎꯟꯅꯤ ꯅꯠꯇ꯭ꯔꯥ? ꯑꯗꯨ ꯇꯥꯏꯠ ꯑꯣꯏꯔꯀꯥꯟꯗ ꯃꯥꯒꯤ ꯀꯟꯗꯤꯁꯟꯁꯤꯡꯁꯦ ꯂꯣꯏꯅ ꯆꯨꯝꯃꯝꯃꯒꯗꯤ ꯁꯤꯁꯨ ꯃꯥꯔꯀꯦꯠꯁꯦ ꯅꯨꯡꯉꯥꯏꯔꯝꯕ ꯌꯥꯕꯅꯤ ꯅꯠꯇ꯭ꯔꯥ? ꯑꯗꯨ ꯑꯗꯨꯅ ꯇꯥꯏꯠ CPR ꯑꯣꯏꯕ ꯃꯇꯝꯗꯗꯤ ꯃꯥꯔꯀꯦꯠꯁꯦ ꯍꯥꯏꯗꯤ ꯈꯤꯇꯪ ꯀꯟꯗꯤꯁꯟ ꯃꯔꯤꯁꯦ ꯂꯣꯏꯅ ꯆꯨꯝꯗ꯭ꯔꯒꯁꯨ, ꯍꯥꯏꯗꯤ ꯑꯩꯈꯣꯏꯒꯤ ꯇ꯭ꯔꯦꯗ ꯇꯧꯕ ꯌꯥꯕ ꯅꯨꯃꯤꯠꯇꯤ ꯑꯌꯥꯝꯕꯅ ꯑꯣꯏꯒꯜꯂꯦ ꯍꯥꯏꯕ ꯀꯣ, ꯇꯥꯏꯠ CPR ꯑꯣꯏꯕꯁꯤꯡꯁꯦ꯫ ꯑꯗꯨꯒ ꯅꯦꯔꯣ CPRꯁꯨ ꯀꯣ꯫ ꯁꯤꯗꯁꯨ ꯑꯩꯈꯣꯏ ꯍꯧꯖꯤꯛꯀꯤ ꯀꯟꯗꯤꯁꯟ ꯃꯔꯤꯗꯣ ꯂꯣꯏꯅ ꯆꯨꯝꯕ ꯀꯟꯗꯤꯁꯟ ꯑꯃꯁꯨ ꯁꯤꯁꯨ ꯐꯪꯉꯦ ꯅꯠꯇ꯭ꯔꯥ? ꯁꯨꯃꯥꯏꯅ ꯑꯩꯈꯣꯏꯅ ꯖꯦꯔꯣꯗꯥꯒꯤ ꯑꯦꯀꯥꯎꯟꯁꯤꯗꯒꯤ ꯀꯣ, ꯑꯩꯈꯣꯏꯅ ꯀꯩꯅꯣ ꯇꯧꯕ ꯌꯥꯏ ꯀꯣ, ꯁꯤꯗꯁꯨ ꯀꯩꯅꯣꯗ ꯂꯣꯔꯣꯝꯗ ꯆꯠꯄꯒꯤ ꯑꯃ ꯐꯪꯉꯦ꯫ ꯖꯦꯔꯣꯗꯥꯒꯤ ꯑꯦꯀꯥꯎꯟꯁꯤꯗ ꯑꯩꯈꯣꯏꯅ ꯉꯁꯥꯏꯒꯤ ꯐꯥꯔꯁꯇ ꯂꯥꯛꯈꯤꯕꯗꯨ ꯀꯗꯥꯏꯗꯅꯣ? ꯄ꯭ꯔꯣꯐꯥꯏꯜꯗ ꯂꯥꯛꯑꯒ ꯀꯣ, ꯁꯨꯝꯀꯣ, ꯄ꯭ꯔꯣꯐꯥꯏꯜꯗ ꯂꯥꯛꯑꯒ, ꯑꯗꯨꯒ ChartViewꯒ TradingViewꯒꯁꯦ, ꯁꯤꯒꯤ ꯃꯔꯛꯇ ChartViewꯁꯦ ꯁꯦꯂꯦꯛ ꯇꯧꯕꯤꯔꯒ, ꯀꯣ, ꯉꯁꯥꯏꯒꯤ ꯑꯩꯈꯣꯏꯅ ꯄꯥꯝꯃꯤꯕ CPR, ꯑꯩꯈꯣꯏꯅ ꯁꯤꯖꯤꯟꯅꯅꯤꯡꯉꯤꯕ CPRꯁꯦ ꯁꯤ ꯁꯤꯖꯤꯟꯅꯕ ꯌꯥꯒꯅꯤ, ꯀꯣ꯫ ꯑꯗꯨ ꯑꯇꯣꯞꯄ ꯑꯃꯁꯨ CPRꯒꯤ ꯌꯦꯡꯕ ꯌꯥꯕꯗꯀꯣ, ꯁꯦ ꯁꯄꯣꯁ ꯑꯩꯁꯦ 2 ꯃꯤꯅꯠꯁꯀꯤ ꯑꯣꯏꯔꯝꯃꯦ ꯅꯠꯇ꯭ꯔꯥ? ꯈꯤꯇꯪ 15 ꯃꯤꯅꯠꯁꯀꯨꯝꯕ ꯊꯝꯃꯒꯦ, ꯈꯤꯇꯪ ꯇꯦꯟꯁꯤꯟꯅꯕ꯫ ꯑꯣꯀꯦ, ꯁꯤꯁꯨ ꯌꯦꯡꯕꯤꯌꯨ ꯃꯌꯥꯝ꯫ CPRꯁꯤꯒꯤ ꯑꯩꯈꯣꯏꯒꯤ ꯗꯤꯁꯦꯟꯗꯤꯡ ꯀꯣ, ꯍꯥꯏꯗꯤ ꯑꯦꯁꯦꯟꯗꯤꯡ ꯑꯣꯔꯗꯔꯗ, ꯗꯤꯁꯦꯟꯗꯤꯡ ꯑꯣꯔꯗꯔꯗ ꯂꯩꯌꯦꯕ CPRꯒꯤ꯫ CPRꯁꯤꯅ ꯁꯤꯗ ꯗꯤꯁꯦꯟꯗꯤꯡ ꯀꯩꯅꯣꯁꯤꯗ ꯀꯨꯝꯊꯔꯛꯑꯕ, ꯍꯥꯏꯗꯤ ꯃꯣꯏꯒꯤ ꯀꯩꯅꯣꯁꯦ, ꯉꯁꯤꯒꯤ CPRꯁꯦ ꯉꯔꯥꯡꯗꯒꯤ ꯑꯃꯨꯛ ꯀꯨꯝꯃꯛꯄ, ꯃꯊꯪ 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 ꯀꯨꯝꯊꯔꯛꯄꯁꯦ ꯀꯣ, ꯁꯨꯃꯥꯏꯅ ꯂꯥꯛꯄꯁꯤꯁꯨ ꯑꯩꯈꯣꯏꯅ ꯃꯥꯔꯀꯦꯠꯁꯦ ꯗꯥꯎꯟ ꯇ꯭ꯔꯦꯟꯗ, down trend, down trend, down trend ꯂꯥꯛꯄꯒꯤ ꯑꯗꯨꯝ ꯆꯥꯟꯁꯦꯁꯅꯦꯕ ꯀꯣ꯫ ꯑꯗꯨꯒ ꯁꯣꯝꯗꯁꯨ ꯌꯦꯡꯉꯨ, ꯁꯤꯗꯁꯨ ꯑꯞ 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 ꯀꯥꯔꯛꯏꯁꯦ ꯑꯩꯈꯣꯏ ꯑꯦꯁꯦꯟꯗꯤꯡ ꯑꯣꯔꯗꯔꯗꯀꯣ꯫ ꯁꯤꯅꯤ CPRꯁꯦ꯫ CPRꯒꯤ ꯃꯇꯨꯡ ꯏꯟꯅ ꯃꯥꯔꯀꯦꯠꯁꯦ ꯑꯞꯂꯣꯝꯗ ꯂꯥꯛꯈꯤꯕ ꯌꯥꯏ ꯍꯥꯏꯕꯗꯨꯁꯨ ꯁꯤꯗꯁꯨ ꯑꯩꯈꯣꯏ ꯑꯗꯨꯝ ꯌꯦꯡꯕ ꯌꯥꯏꯕꯀꯣ꯫ ꯑꯗꯨꯒ ꯍꯧꯖꯤꯛ ꯍꯧꯖꯤꯛ ꯂꯩꯔꯤꯕ ꯅꯤꯐꯇꯤꯒꯤ ꯃꯥꯔꯀꯦꯠꯅꯤ ꯅꯠꯇ꯭ꯔꯥ? ꯅꯤꯐꯇꯤꯁꯦ ꯉꯔꯥꯡ ꯁꯤꯗ ꯁꯤꯒꯤ ꯃꯥꯒꯤ ꯗꯤꯃꯥꯟ ꯖꯣꯟꯁꯦ ꯇꯆ ꯇꯧꯔꯦ ꯅꯠꯇ꯭ꯔꯥ? ꯁꯤꯗꯒꯤ ꯈꯔ ꯂꯩꯈꯠꯂꯛꯏ꯫ ꯃꯈꯥ ꯇꯥꯕ ꯀꯃꯥꯏꯅ ꯇꯧꯔꯛꯇꯣꯏꯅꯣ ꯌꯦꯡꯃꯤꯟꯅꯁꯦꯀꯣ꯫ ꯑꯗꯣ CPRꯒꯤ ꯑꯦꯅꯤ ꯀꯣꯏꯁꯟ ꯍꯪꯅꯤꯡꯕ ꯂꯩꯔꯒꯁꯨ ꯀꯃꯦꯟ ꯁꯦꯛꯁꯟꯗ ꯀꯃꯦꯟ ꯇꯧꯕꯤꯔꯛꯑꯣ, ꯅꯠꯇ꯭ꯔꯒꯁꯨ ꯑꯩꯒꯤ ꯋꯥꯆꯦꯞ ꯅꯝꯕꯔ, ꯍꯥꯏꯗꯤ ꯑꯩꯈꯣꯏꯒꯤ ꯗꯤꯁꯀ꯭ꯔꯤꯞꯁꯟ ꯕꯣꯛꯁꯇ ꯋꯥꯆꯦꯞ ꯅꯝꯕꯔ ꯌꯥꯎꯔꯤꯀꯣ, ꯍꯥꯏꯔꯤꯕꯁꯤꯗ ꯋꯥꯆꯦꯞ ꯅꯝꯕꯔꯁꯤꯗ ꯋꯥꯆꯦꯞ ꯇꯧꯕꯤꯔꯛꯑꯣ, ꯑꯗꯨꯒ ꯗꯤꯁꯀꯁꯟ ꯇꯧꯃꯤꯟꯅꯁꯦ ꯀꯣ꯫ ꯉꯁꯤꯒꯤꯗꯤ ꯁ꯭ꯋꯥꯏꯗ ꯂꯣꯏꯁꯤꯜꯂꯒꯦꯀꯣ꯫